ꯃꯇꯝ ꯑꯃꯗ ꯈꯨꯡꯒꯪ ꯑꯃꯗ ꯁꯦꯟꯗꯣꯏ ꯆꯥꯕ ꯄꯩꯁꯥ ꯄꯥꯏꯕ ꯃꯍꯥꯖꯣꯟꯒꯤ ꯏꯃꯨꯡ ꯑꯃ ꯂꯩꯔꯝꯃꯤ. ꯃꯍꯥꯖꯣꯟ ꯂꯨꯍꯣꯡꯂꯕ ꯃꯇꯨꯡ ꯆꯍꯤ 10 ꯍꯦꯜꯂꯕ ꯐꯥꯎꯕ ꯃꯆꯥ ꯑꯃꯠꯇ ꯄꯣꯛꯂꯝꯗꯦ. ꯑꯗꯨꯅ ꯆꯥꯎꯈ꯭ꯔꯕ ꯌꯨꯝ ꯑꯗꯨꯗ ꯃꯍꯥꯛꯀꯤ ꯅꯨꯄꯤꯒ ꯃꯈꯣꯏ ꯑꯅꯤꯈꯛ ꯂꯩꯔꯝꯃꯤ. ꯊꯪꯅꯕ ꯌꯨꯝꯒꯤ ꯑꯉꯥꯡꯁꯤꯡꯅ ꯁꯥꯟꯅꯕ ꯃꯈꯣꯜ ꯇꯥꯔꯒ ꯃꯍꯥꯛ ꯌꯥꯝꯅ ꯂꯩꯇꯥꯔꯝꯗꯦ. ꯃꯆꯥ ꯑꯃꯇꯪ ꯐꯪꯖꯔꯕꯗꯤ ꯍꯥꯏꯗꯨꯅ ꯂꯥꯏ ꯀꯌꯥ ꯈꯨꯔꯨꯝꯂꯝꯃꯤ, ꯄꯨꯖꯥ ꯀꯌా ꯇꯧꯔꯝꯃꯤ, ꯂꯩꯇ ꯂꯥꯏꯔꯁꯤꯡꯗ ꯗꯥꯟ ꯀꯌꯥ ꯑꯃꯁꯨ ꯇꯧꯔꯝꯃꯤ. ꯃꯍꯥꯖꯣꯟꯅ ꯇꯧꯖꯔꯤꯕ ꯑꯐꯕ ꯀꯔꯃ ꯑꯃꯁꯨꯡ ꯂꯥꯏꯁꯤꯡꯕꯨ ꯌꯥꯝꯅ ꯅꯤꯡꯖꯕ ꯑꯁꯤꯅ ꯅꯣꯡꯃꯗꯤ ꯕꯤꯙꯤ ꯏꯃꯥꯅ ꯃꯥꯒꯤ ꯃꯃꯥꯡꯗ ꯊꯣꯛꯂꯛꯇꯨꯅ ꯑꯁꯨꯝꯅ ꯍꯥꯏꯔꯔꯦ: "ꯅꯍꯥꯛꯅ ꯑꯩꯕꯨ ꯅꯤꯡꯖꯔꯛꯄꯒꯤ ꯃꯍꯩ ꯑꯣꯏꯅ ꯑꯩꯅ ꯅꯪꯒꯤ ꯅꯆꯥ ꯅꯨꯄꯥ ꯑꯃ ꯄꯤꯔꯒꯅꯤ. ꯑꯗꯨꯕꯨ ꯄꯤꯒꯗꯧꯔꯤꯕ ꯑꯉꯥꯡ ꯑꯁꯤ ꯆꯍꯤ 19 ꯍꯦꯟꯅ ꯄꯨꯟꯁꯤꯔꯣꯏ. ꯆꯍꯤ 19 ꯁꯨꯔꯛꯄꯒꯤ ꯑꯍꯤꯡꯗ ꯑꯩꯅ ꯃꯥꯕꯨ ꯂꯧꯕ ꯂꯥꯛꯀꯅꯤ꯫ ꯑꯩꯅ ꯂꯥꯏ ꯃꯌꯥꯝ ꯈꯨꯔꯨꯝꯖꯔꯛꯄꯒꯤ ꯃꯍꯩ ꯑꯣꯏꯅ ꯐꯪꯒꯗꯧꯔꯤꯕ ꯏꯆꯥꯕꯨ ꯆꯍꯤ 19 ꯈꯛ ꯄꯨꯟꯁꯤꯒꯅꯤ ꯍꯥꯏꯕꯁꯤ ꯍꯥꯏꯕꯤꯒꯅꯨ ꯏꯃꯥ ꯏꯕꯦꯝꯃ. ꯑꯩꯒꯤ ꯅꯣꯡꯗꯝꯗꯤ ꯍꯣꯡꯗꯣꯛ ꯍꯣꯡꯖꯤꯟ ꯌꯥꯔꯣꯏ. ꯃꯍꯥꯛꯀꯤ ꯃꯄꯣꯛ ꯃꯍꯤꯗ ꯏꯈ꯭ꯔꯕꯅꯤ"꯫ ꯍꯥꯏꯔꯝꯂꯒ ꯂꯥꯏ ꯑꯗꯨ ꯃꯥꯡꯈ꯭ꯔꯦ꯫ ꯃꯍꯥꯖꯣꯟ ꯑꯗꯨ ꯋꯥꯈꯜ ꯌꯥꯝꯅ ꯂꯥꯡꯇꯛꯅꯅ ꯂꯥꯏꯅ ꯍꯥꯏꯔꯝꯂꯤꯕ ꯄꯥꯎ ꯈꯨꯗꯤꯡꯃꯛ ꯃꯥꯒꯤ ꯅꯨꯄꯤꯗ ꯇꯝꯂꯝꯃꯤ. ꯃꯍꯥꯛꯀꯤ ꯅꯨꯄꯤꯁꯨ ꯌꯥꯝꯅ ꯅꯨꯡꯉꯥꯏꯔꯝꯗꯦ. ꯑꯗꯨꯕꯨ ꯏꯆꯥ ꯑꯃꯠꯇ ꯎꯕ ꯐꯪꯗ꯭ꯔꯕ ꯑꯩꯈꯣꯏꯁꯦ ꯂꯥꯏꯒꯤ ꯅꯣꯡꯗꯝꯗꯒꯤ ꯆꯍꯤ 19ꯗꯤ ꯏꯆꯥꯒ ꯂꯩꯃꯤꯟꯅꯕꯗꯤ ꯐꯪꯂꯒꯅꯤ ꯈꯟꯕꯗꯗꯤ ꯍꯔꯥꯎꯔꯝꯃꯤ. ꯂꯥꯏꯅ ꯍꯥꯏꯔꯝꯕꯒꯤ ꯃꯇꯨꯡ ꯏꯟꯅ ꯃꯍꯥꯖꯣꯟꯒꯤ ꯅꯨꯄꯤ ꯃꯤꯔꯣꯜꯂꯛꯂꯦ. ꯊꯥ 10ꯒꯤ ꯃꯇꯨꯡꯗ ꯃꯁꯛ ꯃꯇꯧ ꯐꯖꯔꯕ ꯃꯆꯥꯅꯨꯄꯥ ꯑꯃ ꯄꯣꯛꯆꯔꯦ. ꯃꯆꯥꯅꯨꯄꯥꯅ ꯅꯣꯡꯃ ꯅꯣꯡꯃꯒꯤ ꯑꯁꯨꯝ ꯆꯥꯎꯁꯤꯜꯂꯛꯄꯗ ꯃꯍꯥꯖꯣꯟ ꯑꯃꯁꯨꯡ ꯃꯍꯥꯛꯀꯤ ꯅꯨꯄꯤ ꯋꯥꯈꯜ ꯌꯥꯝꯅ ꯋꯥꯔꯝꯃꯤ. ꯑꯁꯨꯝꯅ ꯑꯁꯨꯝ ꯍꯧꯈꯤꯕꯅ ꯃꯍꯥꯖꯣꯟꯒꯤ ꯃꯆꯥꯅꯤꯄꯥ ꯆꯍꯤ 13 ꯃꯄꯨꯡ ꯐꯥꯖꯤꯜꯂꯛꯂꯦ. ꯆꯍꯤ 13 ꯃꯄꯨꯡ ꯐꯥꯔꯛꯂꯕꯗ ꯃꯆꯥꯅꯨꯄꯥꯕꯨ ꯂꯨꯍꯣꯡꯕꯤꯔꯁꯤ ꯍꯥꯏꯅ ꯃꯍꯥꯖꯣꯟꯒꯤ ꯅꯨꯄꯤꯅ ꯃꯍꯥꯖꯣꯟꯗ ꯀꯟꯅ ꯇꯛꯁꯤꯜꯂꯛꯂꯦ. ꯃꯍꯥꯖꯣꯟꯅ ꯏꯆꯥꯗꯤ ꯆꯍꯤ 19ꯗ ꯁꯤꯔꯒꯗꯕꯅꯤ. ꯈꯪꯅ ꯈꯪꯅ ꯃꯤꯒꯤ ꯃꯆꯥ ꯑꯃ ꯂꯨꯍꯣꯡꯂꯨꯕ ꯍꯥꯏꯕꯁꯤ ꯑꯐꯕ ꯑꯣꯏꯔꯣꯏ. ꯑꯩꯈꯣꯏꯅ ꯄꯥꯞ ꯂꯪꯁꯤꯟꯕ ꯑꯣꯏꯅ ꯊꯣꯛꯀꯅꯤ ꯃꯃꯥ. ꯏꯃꯧ ꯅꯨꯄꯤꯗꯨꯅ ꯂꯨꯈ꯭ꯔꯥꯕꯤ ꯑꯣꯏꯅ ꯂꯩꯍꯧꯕꯗꯣ ꯑꯩ ꯌꯦꯡꯕ ꯉꯝꯂꯣꯏꯅꯦ ꯃꯃꯥ. ꯑꯗꯨꯕꯨ ꯃꯗꯨꯗꯤ ꯂꯥꯏꯒꯤ ꯅꯣꯡꯗꯝꯅꯤ, ꯑꯩꯈꯣꯏꯅ ꯊꯤꯡꯕ ꯉꯝꯂꯣꯏ. ꯍꯌꯦꯡ ꯏꯆꯥꯅ ꯁꯤꯈ꯭ꯔꯕꯁꯨ ꯏꯁꯨ ꯑꯃꯇꯪ ꯐꯪꯖꯍꯧꯔꯕꯗꯤ ꯑꯩꯈꯣꯏꯕꯨ ꯉꯥꯛꯄꯤ ꯁꯦꯟꯕꯤꯒꯗꯧꯔꯤꯕꯅꯤ꯫ ꯑꯁꯨꯝꯅ ꯇꯣꯏꯅ ꯇꯛꯁꯤꯜꯂꯛꯄꯅ ꯃꯍꯥꯖꯣꯟꯁꯨ ꯃꯃꯧ ꯅꯨꯄꯤ ꯑꯃ ꯊꯤꯔꯒꯦ ꯍꯥꯏꯅ ꯂꯦꯞꯂꯝꯃꯤ. ꯏꯀꯨꯏ ꯀꯨꯏꯗꯅ ꯏꯪ ꯇꯞꯄꯤ, ꯃꯁꯛ ꯃꯇꯧ ꯐꯖꯕꯤ, ꯂꯥꯏ ꯌꯥꯝꯅ ꯅꯤꯡꯖꯕꯤ ꯅꯨꯄꯤ ꯑꯃ ꯃꯍꯥꯖꯣꯟꯒꯤ ꯃꯃꯧ ꯅꯨꯄꯤ ꯑꯣꯏꯅ ꯃꯆꯥꯅꯨꯄꯥꯒ ꯂꯨꯍꯣꯡꯂꯝꯃꯤ. ꯂꯨꯍꯣꯡꯂꯕ ꯃꯇꯨꯡ ꯅꯨꯃꯤꯠ ꯈꯔꯗꯤ ꯌꯥꯝꯅ ꯍꯔꯥꯎ ꯅꯨꯡꯉꯥꯏꯅ ꯂꯦꯜꯂꯝꯃꯤ. ꯃꯗꯨꯒꯤ ꯃꯇꯨꯡ ꯃꯆꯥꯅꯤꯄꯥꯒꯤ ꯁꯤꯕꯒꯤ ꯊꯥ ꯑꯃꯇꯪ ꯉꯥꯏꯁꯤꯜꯂꯛꯄꯗ ꯃꯍꯥꯖꯣꯟ ꯂꯩꯐꯝ ꯈꯪꯗ꯭ꯔꯦ. ꯅꯨꯃꯤꯠꯁꯤꯗ ꯃꯃꯧ ꯅꯨꯄꯤꯅ ꯃꯍꯥꯖꯣꯟꯗ ꯑꯁꯨꯝꯅ ꯍꯥꯏꯔꯔꯦ: "ꯄꯥꯕꯨꯡ, ꯏꯄꯥꯝꯂꯣꯝꯗ ꯏꯃꯥꯗꯨ ꯃꯁꯥ ꯉꯝꯗ꯭ꯔꯦ ꯍꯥꯏ. ꯑꯗꯨꯅ ꯑꯩ ꯌꯨꯝꯗ ꯃꯇꯝ ꯈꯔ ꯂꯩꯔꯨꯔꯒꯦ. ꯏꯃꯥꯒꯤ ꯁꯦꯕꯥ ꯇꯧꯕꯤꯅꯕ ꯃꯤ ꯑꯃꯠꯇ ꯂꯩꯇꯦ. ꯑꯗꯨꯅ ꯌꯥꯔꯒꯗꯤ ꯄꯥꯕꯨꯡꯅ ꯑꯌꯥꯕ ꯑꯃꯇꯪ ꯄꯤꯕꯤꯌꯨ"꯫ ꯃꯍꯥꯖꯣꯟꯅ "ꯐꯔꯦ ꯐꯔꯦ, ꯆꯠꯂꯨꯔꯣ, ꯃꯇꯝꯈꯔ ꯂꯩꯔꯨꯔꯣ" ꯍꯥꯏꯅ ꯃꯃꯧ ꯅꯨꯄꯤꯗ ꯍꯥꯏꯈ꯭ꯔꯦ. ꯃꯃꯧ ꯅꯨꯄꯤꯅ ꯃꯄꯥꯝꯗ ꯆꯠꯈ꯭ꯔꯕ ꯃꯇꯨꯡ ꯃꯍꯥꯖꯣꯟ ꯃꯆꯤ ꯃꯆꯤ ꯎꯪꯗꯨꯅ ꯑꯃꯗꯤ ꯀꯞꯇꯨꯅ ꯂꯩꯔꯝꯃꯤ. ꯑꯁꯨꯝ ꯑꯁꯨꯝ ꯍꯧꯈꯤꯕꯅ ꯃꯆꯥꯅꯨꯄꯥꯒꯤ ꯁꯤꯕꯒꯤ ꯅꯨꯃꯤꯠ ꯑꯗꯨ ꯌꯧꯁꯤꯜꯂꯛꯂꯦ. ꯀꯔꯤꯁꯨ ꯈꯪꯖꯗ꯭ꯔꯕ ꯃꯤꯒꯤ ꯃꯆꯥ ꯑꯃꯗ ꯑꯩꯈꯣꯏꯅ ꯌꯥꯝꯅ ꯆꯥꯎꯅ ꯄꯥꯞ ꯑꯃ ꯂꯪꯁꯤꯜꯂꯨꯔꯦ. ꯏꯆꯥꯅꯨꯄꯥꯒꯤ ꯋꯥꯔꯤꯁꯤꯕꯨ ꯀꯔꯝꯅ ꯑꯩꯒꯤ ꯏꯃꯧ ꯅꯨꯄꯤꯗ ꯂꯤꯒꯅꯤ? ꯍꯌꯦꯡ ꯏꯆꯥꯅꯨꯄꯥꯅ ꯁꯤꯈ꯭ꯔꯕ ꯃꯇꯨꯡ ꯏꯃꯧ ꯅꯨꯄꯤꯅ ꯂꯨꯈ꯭ꯔꯥꯕꯤ ꯑꯣꯏꯅ ꯂꯩꯍꯧꯒꯗꯕ ꯑꯗꯨ ꯑꯩꯕꯨ ꯀꯔꯝꯅ ꯌꯦꯡꯗꯨꯅ ꯂꯩꯒꯗꯧꯔꯤꯕꯅꯣ? ꯋꯥꯈꯜ ꯃꯌꯥꯝꯁꯤ ꯈꯟꯅ ꯈꯟꯅ ꯃꯍꯥꯖꯣꯟꯅ ꯀꯞꯇꯨꯅ ꯂꯩꯔꯤꯉꯩꯗ ꯃꯃꯧ ꯅꯨꯄꯤ ꯃꯄꯥꯝꯗꯒꯤ ꯍꯜꯂꯛꯂꯝꯃꯤ. ꯃꯀꯨꯕꯣꯛꯀꯤ ꯃꯇꯧ ꯎꯕꯗ ꯃꯃꯧ ꯅꯨꯄꯤꯗꯨ ꯌꯥꯝꯅ ꯉꯛꯂꯝꯃꯤ. "ꯀꯔꯤꯒꯤꯅꯣ ꯄꯥꯕꯨꯡꯅ ꯑꯁꯨꯝꯅ ꯀꯞꯇꯨꯅ ꯂꯩꯔꯤꯕꯁꯤ? ꯃꯔꯝ ꯑꯃꯗꯤ ꯁꯣꯏꯗꯅ ꯂꯩꯔꯝꯒꯅꯤ". "ꯑꯩ ꯍꯪꯗꯕ ꯌꯥꯗꯦ" ꯍꯥꯏꯗꯨꯅ ꯃꯃꯧ ꯅꯨꯄꯤꯗꯨꯅ ꯍꯪꯂꯛꯂꯝꯃꯤ. "ꯄꯥꯕꯨꯡ, ꯀꯔꯤꯒꯤꯅꯣ ꯄꯥꯕꯨꯡꯅ ꯋꯥꯈꯜ ꯌꯥꯝꯅ ꯅꯨꯡꯉꯥꯏꯇꯅ ꯑꯁꯨꯝꯅ ꯀꯞꯇꯨꯅ ꯂꯩꯔꯤꯕꯁꯤ? ꯀꯔꯤ ꯇꯧꯕ ꯌꯥꯎꯔꯒꯦ ꯄꯥꯕꯨꯡ"? ꯃꯍꯥꯖꯣꯟ ꯃꯃꯧ ꯅꯨꯄꯤꯗ ꯋꯥ ꯂꯣꯠꯁꯤꯟꯕꯒꯤ ꯃꯇꯝ ꯂꯣꯏꯔꯛꯂꯕꯅꯤꯅ ꯋꯥꯔꯤ ꯄꯨꯝꯅꯃꯛ ꯃꯃꯧ ꯅꯨꯄꯤꯗ ꯂꯤꯗꯨꯅ ꯇꯥꯍꯜꯂꯦ. "ꯏꯃꯧ ꯏꯕꯦꯝꯃ, ꯑꯩꯒꯤ ꯏꯆꯥ ꯅꯨꯄꯥꯁꯤ ꯑꯩꯅ ꯂꯥꯏꯗꯒꯤ ꯅꯤꯗꯨꯅ ꯄꯣꯛꯆꯈꯤꯕꯅꯤ. ꯂꯥꯏꯒꯤ ꯅꯣꯡꯗꯝꯅ ꯃꯍꯥꯛ ꯆꯍꯤ 19ꯗꯒꯤ ꯍꯦꯟꯅ ꯄꯨꯟꯁꯤꯔꯣꯏ. ꯆꯍꯤ 19 ꯁꯨꯔꯛꯄꯒꯤ ꯑꯍꯤꯡꯗ ꯏꯆꯥꯕꯨ ꯂꯧꯕ ꯂꯥꯛꯀꯅꯤ ꯍꯥꯏꯅ ꯇꯥꯛꯄꯤꯔꯝꯃꯤ. ꯉꯁꯤꯁꯦ ꯏꯆꯥꯒꯤ ꯁꯤꯕ ꯅꯨꯃꯤꯠꯅꯤ. ꯃꯁꯤ ꯄꯨꯝꯅꯃꯛ ꯈꯪꯅ ꯈꯪꯅ ꯑꯩꯈꯣꯏꯅ ꯏꯃꯧꯕꯨ ꯏꯆꯥ ꯅꯨꯄꯥꯒ ꯂꯨꯍꯣꯡꯕꯤꯈꯤꯕꯅꯤ. ꯏꯆꯥ ꯁꯤꯈ꯭ꯔꯕ ꯃꯇꯨꯡ ꯏꯃꯧꯅ ꯂꯨꯈ꯭ꯔꯥꯕꯤ ꯑꯣꯏꯅ ꯂꯩꯍꯧꯒꯗꯕ ꯄꯨꯝꯅꯃꯛ ꯈꯜꯂꯨꯕꯗ ꯏꯀꯨꯒꯤ ꯋꯥꯈꯜꯁꯤ ꯄꯨꯕ ꯉꯝꯗ꯭ꯔꯦ ꯏꯕꯦꯝꯃ"꯫ ꯋꯥꯐꯝꯁꯤꯡ ꯑꯁꯤ ꯇꯥꯔꯨꯔꯒ ꯃꯃꯧ ꯅꯨꯄꯤ ꯑꯗꯨꯅ ꯌꯥꯝꯅ ꯂꯥꯏꯅ ꯈꯨꯝꯇꯣꯛꯂꯛꯈꯤ. "ꯄꯥꯕꯨꯡ, ꯑꯗꯨꯒꯤꯕꯨ ꯀꯔꯤꯒꯤ ꯀꯞꯂꯤꯕꯅꯣ? ꯅꯃꯧ ꯂꯩꯖꯔꯤꯕꯁꯤꯗꯤ ꯅꯃꯧꯅ ꯐꯅꯕ ꯂꯣꯏꯅ ꯁꯤꯟꯖꯒꯦ. ꯇꯧꯒꯗꯕ ꯄꯣꯠꯁꯛ ꯈꯔꯗꯤ ꯅꯃꯧꯅ ꯄꯥꯝꯖꯩ. ꯃꯗꯨꯗꯪ ꯄꯥꯕꯨꯡꯅ ꯅꯃꯧꯗ ꯄꯤꯕꯤꯌꯨ". "ꯀꯔꯤ ꯀꯔꯤ ꯄꯣꯠꯁꯛꯅꯣ ꯏꯕꯦꯝꯃ"? "ꯊꯥꯎꯃꯩ ꯑꯃ, ꯏꯁꯤꯡ ꯌꯥꯎꯕ ꯀꯣꯔꯤ ꯈꯨꯖꯥꯏ ꯑꯃ, ꯐꯧ ꯈꯔ ꯑꯃꯁꯨꯡ ꯁꯟꯕꯤ ꯑꯃꯇꯪꯒ ꯄꯥꯕꯨꯡꯅ ꯅꯃꯧꯗ ꯄꯤꯕꯤꯌꯨ". ꯃꯃꯧꯒꯤ ꯋꯥꯒꯤ ꯃꯇꯨꯡ ꯏꯟꯅ ꯃꯍꯥꯖꯣꯟꯅ ꯄꯣꯠꯁꯛ ꯈꯨꯗꯤꯡꯃꯛ ꯂꯥꯡꯗꯨꯅ ꯃꯃꯧ ꯅꯨꯄꯤꯗ ꯄꯤꯈꯤ. ꯅꯨꯃꯤꯗꯥꯡ ꯌꯧꯔꯕꯗ ꯃꯃꯧ ꯅꯨꯄꯤꯅ ꯃꯅꯦꯝ ꯃꯀꯨꯕꯨ ꯈꯨꯔꯨꯝꯖꯗꯨꯅ ꯑꯁꯨꯝꯅ ꯍꯥꯏꯔꯛꯂꯝꯃꯤ: "ꯏꯃꯥ ꯄꯥꯕꯨꯡ, ꯉꯁꯤꯒꯤ ꯑꯍꯤꯡꯁꯤꯃꯗꯤ ꯑꯩꯈꯣꯏꯅ ꯂꯩꯔꯤꯕ ꯀꯥ ꯑꯁꯣꯝꯗ ꯀꯅꯥꯃꯠꯇ ꯆꯪꯕꯤꯔꯛꯀꯅꯨ. ꯕꯤꯙꯤ ꯏꯃꯥꯅ ꯂꯥꯛꯄ ꯃꯇꯝꯗ ꯅꯃꯧꯒ ꯊꯦꯡꯅꯒꯅꯤ. ꯃꯤ ꯑꯃꯠꯇ ꯃꯁꯛ ꯎꯍꯟꯕ ꯌꯥꯗꯦꯀꯣ"꯫ ꯃꯍꯥꯖꯣꯟ ꯑꯃꯁꯨꯡ ꯃꯥꯒꯤ ꯅꯨꯄꯤ ꯏꯉꯛ ꯉꯛꯅ ꯀꯔꯤꯕꯨ ꯊꯣꯛꯂꯤꯒꯗꯕ ꯍꯥꯏꯗꯨꯅ ꯁꯣꯜꯂꯝꯂꯒ ꯃꯈꯣꯏꯒꯤ ꯀꯥꯗ ꯆꯪꯈꯤ꯫
Namittꯨꯒꯤ ahing bidi imana tamkiba pungja yauruklabada bidi imana dut ani mahajongi machabu laurunaba mahajongi yumda tharaklame matamdada dut ani duna mahajongi yumgi thongjel kanjinge tawbada thongjinda thongmai thanduna leirame amadi thongmai duna sumna hairaki kanamata ngasi yumsida changba yaroi karigumba nakhoi namduna changlabadi yumsigi maikai marimak aina mai chakhangani matamdada yumda leiriba mi su loina sigani aduga nakhoi ani su sigani asomna thongmaina hairakpadagi dut ani du jangba ngamdraduna amuk bidi imagi manakta hankiduna pau kudimak bidi imada tamlamme maduda bidi imana dut ani ngamdrabanina dut mari oina tharage haidna dut mari amuk tharaklame dut mari duna mahajongi yumgi thongjel kanchinge tawbuda ising thanna yawraba kori khujai ama thongjinda leirame aduga asomna hairaklame kanamata yumsida changba yaroi karigumba nakhoi namduna changlabadi ising haiba ise malemdagi mangkhigani aina mangkrabadi nakhoi loina khawrangbana sigani asomna isingna hairakpaduda dut mari adu mahajongi yumda changba ngamdraduna amuk hankre aduga bidi imada pau kudingmak loina tamlure bidi imana amuk dut nipal mahajongi masabu laurunaba tharaklame masidasu mahajongi thongjinda phau marusing leiramduna changba ngamdana hanke mathangda amuk dut tarataruk tharaklame dut tarataruk na lakpa matamda mahajongi yumgi sumangda leiramba sanbi amana dut tarataruk putan khaiduna changba ngamhankide pawasi tabada bidi imana dut tarataruk puserame aroibada bidi imana sidi ai nongdam kai batare haiduna mahak masa oina mahajongi yumda laklamme mahajongi yumgi thongjil hek kanchilakpaga mahajongi mamau nupina bidi ima bu khuru lekha taana khurumjarame maduda bidi imana mahajongi mamau nupida bor ama bibike bor adudi punsi nungsangna sada nauda taadana yum lingba ngamba oijaro haiduna bor piraklaba matung kanadana mahajongi mamau nupina asomna hairaki imabu nasana hanjin hanjin kurumjari imanadi aingonda bor di pibire adubu imanadi aigi ipuroibabu mahaki matam sure haiduna lawba lakpiribani aigi ipuroiba yaudana aina karamna sada nauda taadana yum lingba ngamgadawribano imana pibiba bor di lekhada tafadi hainaribani aduna aigi ipuroibabu thambiramu bidi imana mahakna khanthahudana pithokiba borduna maram oiraga mahajongi machanupabu pudana chatki ahingda mahaukraba matung nong alakpada machanupabu karisu tawdana leiramba ubada mahajon amasung haki nupi yamna harauke masini ngasigi wari masa asina piriba paujel asina taakpadi bidi budi karamana kalli haibadani ꯑꯩꯈꯣꯏꯒꯤ ꯂꯥꯏꯕꯛꯇ ꯅꯣꯡꯗꯝ ꯊꯤꯅ ꯇꯝꯂꯛꯂꯕꯁꯨ ꯑꯩꯈꯣꯏꯅ ꯑꯐꯕ ꯊꯕꯛ ꯇꯧꯔꯕꯗꯤ ꯑꯩꯒꯤ ꯂꯥꯏꯕꯛꯇ ꯇꯝꯂꯝꯕ ꯍꯥꯏꯕꯁꯦ ꯊꯣꯛꯇꯕꯁꯨ ꯌꯥꯏ